ꯍꯣꯏ, ꯍꯣꯏ꯫ ꯐꯦꯟ ꯃꯌꯥꯝꯅ ꯍꯪꯕ, ꯑꯩꯁꯨ ꯐꯦꯟ ꯑꯃꯅꯤ ꯑꯗꯨꯗ꯫ ꯃꯥꯅꯦ, ꯃꯥꯅꯦ꯫ ꯃꯌꯥꯝꯅ ꯍꯥꯏ, "ꯑꯣꯖꯥꯁꯨ ꯏꯁꯩꯗꯤ ꯌꯥꯝ ꯏꯕꯤꯔꯦ꯫" ꯑꯗꯣ ꯏꯁꯩꯁꯤꯗ ꯑꯩꯈꯣꯏꯒꯤ ꯅꯔꯦꯟꯗ꯭ꯔ ꯃꯣꯗꯤꯅ ꯇꯨꯃꯤꯟꯅ ꯂꯩꯔꯀꯥꯟꯁꯤꯗ ꯑꯩꯈꯣꯏ ꯃꯩꯇꯩ ꯂꯩꯕꯥꯛꯀꯤ ꯃꯩ ꯆꯥꯕ ꯀꯥꯟꯁꯤꯗ ꯀꯔꯤꯒꯨꯝꯕ ꯆꯦꯛ ꯃꯧ ꯂꯥꯎꯗꯕꯤꯗ ꯃꯃꯥꯡꯗ ꯂꯣꯛꯇꯥꯛꯀꯤ ꯑꯩꯈꯣꯏꯒꯤ ꯊꯔꯣ ꯊꯝꯕꯥꯜ ꯍꯦꯛꯄꯒꯤ ꯑꯗꯨꯗꯒꯤ ꯃꯨꯒꯥ ꯆꯤꯡꯉꯦ ꯍꯥꯏꯕꯒꯤ ꯃꯟ ꯀꯤ ꯕꯥꯠꯇ ꯄꯨꯡꯏ ꯏ ꯂꯩ꯫ ꯁꯣꯝꯅ ꯁꯣꯝ ꯃꯩ ꯆꯥꯕ ꯁꯤꯔꯕ ꯀꯥꯡꯂꯨꯞꯀꯤ ꯏꯔꯥꯡ ꯑꯆꯧ ꯆꯥꯎꯅ ꯊꯣꯛꯀꯥꯟꯗ ꯃꯥꯅ ꯁꯨꯃꯥꯏꯅ ꯃꯟ ꯀꯤ ꯕꯥꯠꯀꯨꯝꯕꯁꯤꯗ ꯑꯃꯠꯇ ꯍꯥꯏꯔꯛꯇ꯭ꯔꯤꯁꯦ ꯀꯔꯤꯒꯤꯅꯦ? ꯃꯁꯤ ꯑꯣꯖꯥ ꯀꯃꯥꯏꯅ ꯂꯧꯕꯤꯒꯦ? ꯆꯥꯎꯕ, ꯃꯩꯇꯩꯁꯤꯡꯅ ꯃꯣꯗꯤꯁꯦ ꯐꯖꯅ ꯐ꯭ꯔꯦꯝ ꯆꯠꯂꯒ ꯂꯥꯠꯀꯗꯕꯅꯦ꯫ ꯃꯥꯗꯤ ꯑꯩꯈꯣꯏꯅ ꯂꯥꯠꯄ ꯌꯥꯕ ꯑꯩꯈꯣꯏ ꯏꯁꯣꯔꯃꯛꯅꯦ꯫ ꯑꯃꯤꯠ ꯁꯥꯍ, ꯕꯤꯔꯦꯟ꯫ ꯅꯣ, ꯅꯣ, ꯑꯁꯦꯡꯕꯅꯦ꯫ ꯑꯩꯈꯣꯏ ꯂꯥꯠꯀꯗꯕꯅꯦ ꯃꯥꯗꯤ ꯀꯩꯅꯣꯗ꯫ 2001ꯗ ꯑꯩꯈꯣꯏ ꯖꯨꯟ 18ꯅ ꯍꯥꯏꯕ ꯑꯃꯈꯛ ꯊꯣꯛꯈꯤ, ꯑꯦꯜ ꯀꯦ ꯑꯗꯕꯥꯅꯤꯒ ꯕꯥꯖꯄꯥꯏꯒꯅꯁꯨ ꯃꯩꯇꯩꯁꯦ ꯈꯣꯡꯄꯥꯛꯅ ꯀꯥꯎꯔꯒ, "ꯍꯧꯒꯠꯂꯨꯅꯦ, ꯍꯧꯒꯠꯂꯨꯅꯦ, ꯁꯤꯁꯦ ꯃꯤꯅ ꯂꯩ ꯃꯩ ꯊꯥꯁꯦ ꯈꯪꯗ꯭ꯔꯅꯦ ꯅꯣꯏꯕꯨ?" ꯑꯗꯨ ꯃꯗꯨꯗꯣ ꯉꯥꯏꯍꯥꯛꯇꯪ ꯍꯥꯏꯐꯦꯠ ꯍꯧꯒꯠꯂꯣ, ꯀꯝꯗꯧꯔꯤꯕ ꯀꯥꯎꯅ ꯍꯧꯒꯠꯈ꯭ꯔꯦ, ꯍꯧꯒꯠꯈ꯭ꯔꯦ꯫ ꯃꯍꯥꯛꯅ, ꯃꯣꯗꯤꯅ ꯀꯔꯤꯒꯨꯝꯕ ꯁ꯭ꯄꯤꯆ ꯑꯝꯇꯪ ꯄꯤꯔꯝꯃꯒ ꯁꯥꯟꯇꯤꯁꯦ ꯐꯥꯛ ꯑꯃ ꯈꯨꯗꯛꯇ ꯑꯣꯏꯔꯝ ꯇꯥꯔꯒꯗꯤ ꯑꯩꯈꯣꯏꯅ ꯈꯪꯉꯝꯗꯕ ꯃꯌꯥꯝꯁꯦ, ꯑꯩꯈꯣꯏ ꯂꯣꯠꯂꯒ ꯂꯩꯔꯤꯕ ꯃꯌꯥꯝꯁꯦ ꯑꯩꯈꯣꯏ ꯀꯨꯀꯤꯒꯤꯕꯨ ꯑꯣꯏꯔꯣ, ꯐꯣꯔ ꯑꯦꯛꯖꯥꯝꯄꯜ, ꯑꯩꯈꯣꯏ ꯄꯣꯄꯤ ꯊꯥꯕꯗꯁꯨ ꯑꯩꯈꯣꯏꯒꯤ ꯃꯤꯅꯤꯁꯇꯔ ꯌꯥꯎꯏ ꯀꯥꯏꯁꯨ ꯁꯨꯝ ꯈꯪꯉꯝꯗꯧ ꯂꯩꯇꯦꯕ꯫ ꯍꯧꯖꯤꯛꯇꯤ ꯍꯦꯛ ꯁꯥꯡꯊꯔꯛꯏ ꯃꯊꯛ, ꯑꯩꯈꯣꯏꯕꯨ ꯈꯪꯉꯝꯗꯦ꯫ ꯖꯥꯂꯦꯒꯥꯝ ꯇꯝ ꯆꯠꯄ ꯂꯝꯕꯤꯁꯦ ꯂꯥꯟꯁꯤꯗ ꯍꯦꯛ ꯁꯥꯡꯉꯝꯗ꯭ꯔꯕ? ꯑꯦ, ꯈꯪꯉꯔꯣꯏ꯫ ꯈꯪꯈꯤꯗ꯭ꯔꯣ? ꯈꯪꯉꯣꯏ꯫ ꯀꯅꯥꯅꯣ ꯈꯪꯍꯜꯂꯤꯁꯦ? ꯃꯣꯗꯤꯅ ꯅꯠꯇ꯭ꯔꯣ ꯋꯥ ꯉꯥꯡꯗꯕꯒꯤ? ꯍꯥꯏ, ꯃꯩꯇꯩ ꯁꯤꯡꯅꯕꯩꯅꯤꯅꯦ ꯃꯥꯅ ꯋꯥ ꯉꯥꯡꯗꯣꯏꯁꯦ꯫ ꯄꯪꯃꯜꯂꯦ ꯃꯩꯇꯩ꯫ ꯆꯨꯝ ꯆꯨꯝꯕ ꯈꯣ ꯈꯣ ꯅꯥ ꯈꯣ ꯍꯥꯏꯕ ꯃꯩꯇꯩ ꯅꯣꯡꯁꯥ, ꯁꯦꯡꯅ ꯍꯥꯏꯔꯗꯤ ꯃꯩꯇꯩ ꯅꯣꯡꯁꯥ ꯍꯧꯒꯠꯂꯛꯅꯕꯩꯅꯦ꯫ ꯍꯧꯖꯤꯛꯇꯤ ꯍꯧꯒꯠꯂꯛꯑꯦ ꯃꯣꯏꯁꯦ꯫ ꯍꯧꯒꯠꯂꯛꯑꯦ꯫ ꯑꯗꯨ ꯍꯧꯕ ꯍꯧꯒꯠꯂꯛ ꯇꯥꯔꯗꯤ ꯃꯥ ꯐꯣꯇꯣ ꯇꯧꯔꯒ ꯂꯥꯠꯐꯝ ꯊꯣꯛꯇ꯭ꯔꯤꯕ ꯑꯗꯨꯗꯤ꯫ ꯃꯩꯇꯩ ꯅꯨꯄꯤꯕꯨ ꯅꯦꯛꯀꯦꯗꯤ ꯍꯥꯏꯔꯤꯕ ꯂꯝꯆꯠ ꯆꯨꯝꯗꯗꯤ ꯍꯥꯎ ꯗꯣꯠ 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 ꯃꯤꯅꯥꯏ ꯑꯣꯏꯅ ꯅꯣꯏ ꯂꯥꯛꯈꯤꯕꯅꯤ ꯍꯥꯏꯕꯗꯨ ꯀꯥꯎꯒꯅꯨ ꯀꯨꯀꯤ ꯅꯨꯄꯤ꯫